ꯑꯩꯕꯨ ꯊꯃꯣꯏ ꯁꯦꯡꯅ ꯅꯨꯡꯁꯤꯕ ꯑꯃ ꯑꯣꯏꯔꯕꯗꯤ ꯈ꯭ꯋꯥꯏꯗꯒꯤ ꯋꯥ ꯉꯥꯡꯗꯕ ꯃꯃꯨꯠꯇ ꯅꯣꯛꯇꯨꯅ ꯂꯩꯕ ꯃꯤꯁꯛ ꯑꯃ ꯑꯣꯏꯕꯤꯌꯨ ꯇꯥꯃꯣ 나좀나 땅잡함부 오이리비 레이땡나 띵나저게 칼리비 마시다 하나겠다 마시다 하나 똥모도 똥모 그따로 그따로 바보! Dr. Lintoy manakta ichabu thami bisna karige ha Lintoy gai go nandri bisna kai gino ichabu disa tong dri bisna kai gino ꯑꯩ ꯁꯤꯕꯨ ꯀꯩ ꯑꯣꯏꯅ ꯈꯟꯒꯦ ꯅꯪ ꯑꯩ ꯁꯤꯕꯨ ꯐꯤꯖꯦꯠ ꯐꯤꯒꯥꯏꯒꯤ ꯂꯥꯏꯗꯤ ꯑꯣꯏꯅ ꯎꯕ꯭ꯔꯣ ꯃꯗꯨꯕꯨ ꯑꯣꯏꯕ ꯌꯥꯕ ꯋꯥꯔꯣ ꯍꯥ ꯈꯨꯝꯃꯣ ꯑꯣꯏꯕ ꯌꯥꯕ ꯋꯥꯔꯣ 하이나 이 사누바 뽀고 마탐나 하이 양와기 뽀 아도 그 뽕니 조용하디 앙앙디 독터나 좀 복잡니다 뽕 군도나 타우리오이나 불라니 난 톡방암라로 쳇나 기시니 Nangana no ha Nangana no 에잉 학장네 이바이 찬누피 아루비기 누파 ꯅꯨꯡꯁꯤꯖꯩꯗ ꯅꯪꯒꯤ ꯁꯛꯇꯝꯁꯦ ꯐꯖꯈ꯭ꯔꯦꯗ ꯅꯪꯒꯤ ꯅꯇꯧꯁꯦ 아이는 정화점이다 해도 제 닝원 마와니도 강을리는 메야 망니 호스피탈ꯗꯅ ꯇꯔꯥ ꯆꯄꯤ ꯃꯄꯨꯜ 2 ꯄꯤꯕ ꯂꯥꯟꯅ ꯊꯧꯔꯝꯗꯅ 500 ꯆꯄꯤ ꯊꯥꯔꯒ ꯑꯒꯣꯔ ꯃꯣꯃꯣꯟ ꯑꯩꯕꯨ ꯌꯣꯟꯕ ꯅꯪꯅ ꯍꯥꯠꯂꯒꯦ ꯅꯪꯅ ꯍꯥꯠꯂꯒꯦ Namtombi Ningol singne ina maming thorakpada Sigumma thudokse kaya manadana hek thai Ina maibise Nauna tillari basaka edugi hayengi yumphomne 내 살건데 레이서 땀자게 맛복시기 불어이 오이자게 ꯒꯦꯠ ꯐꯦꯁ ꯍꯥꯏꯅꯕꯁꯤ ꯑꯃꯨꯛ ꯍꯧꯔꯛꯑꯦꯗꯣ 그이노 뽕 ꯇꯦꯛ ꯇꯧꯕ ꯊꯣꯡꯅꯤꯅ ꯃꯄꯣꯛꯁꯤꯃꯒꯤ ꯂꯥꯟꯗꯅꯕ ꯈꯪꯖꯤꯜꯍꯧꯒꯦ ꯇꯧꯕ 나띠에봐 뽕 스쿨 사브네봐 이마이 ꯄꯦꯝꯃ ꯑꯉꯥꯡ ꯈꯔꯗꯤ 시ꯔꯅꯤꯗꯣ 내 살건데 레이서 땀자게 맛복시기 불어이 오이자게 사차기 내 살건데 힘자기 맛복시기 오이자게